ꯑꯂꯨ ꯍꯥꯞꯆꯤꯟꯖꯔꯦ ꯊꯕꯛꯇꯤ ꯌꯥꯝ ꯌꯥꯝꯃꯤꯍꯦ ꯈꯔ ꯀꯨꯞꯆꯩ ꯑꯗꯨꯅ ꯌꯥꯝꯃꯤꯍꯦ ꯊꯔꯣꯏꯁꯤꯗꯤ ꯑꯩ ꯁꯤꯁꯨ ꯑꯗꯨꯝ ꯐꯨꯠꯄꯗ ꯑꯗꯨꯝ ꯍꯥꯞꯆꯔꯒꯦ ꯇꯛꯈꯥꯏꯕꯗ ꯑꯗꯒꯤ ꯑꯩꯅ ꯍꯧꯖꯤꯛ ꯊꯨꯝ ꯈꯔ ꯑꯃꯨꯛ ꯆꯥꯏꯁꯤꯟꯖꯔꯦ ꯊꯔꯣꯏ ꯊꯥꯡꯒꯠꯆꯔꯦ ꯀꯨꯀꯔꯗ ꯀꯥꯝꯃꯒꯦ ꯍꯧꯖꯤꯛ ꯐꯖꯔꯦ ꯂꯦꯟ ꯇꯥꯎ ꯅꯣꯡꯖꯨꯕꯁꯤꯗ Ngủ khăn để rung, nó ngủ khăn để rung. Tharoi ngauba. Ngari morok. Tubi. Herubo. Khẳng đã.